ꯃꯤꯇꯩꯅ ꯉꯥꯡꯗ꯭ꯔꯕ, ꯃꯤꯇꯩꯗ ꯌꯥꯎꯗ꯭ꯔꯕ ꯀꯜꯆꯔꯒꯤ, ꯂꯣꯟꯒꯤ ꯃꯁꯛ ꯄꯥꯉꯜ ꯈꯨꯟꯅꯥꯏꯗ ꯉꯁꯤꯁꯨ ꯌꯣꯛꯇꯨꯅ ꯊꯝꯃꯤ꯫ ꯈꯥꯂꯦꯡꯕ ꯂꯩꯇꯅ ꯀꯠꯊꯣꯛꯄꯗꯅ ꯂꯥꯛꯂꯕ ꯃꯤꯇꯩ ꯄꯥꯉꯜꯁꯤꯡ ꯑꯁꯤꯗ ꯀꯔꯤꯒꯤꯗꯃꯛꯇ ꯑꯔꯤꯕꯝ, ꯀꯔꯤꯒꯤꯗꯃꯛꯇ ꯑꯌꯦꯛꯄꯝ, ꯀꯔꯤꯒꯤꯗꯃꯛꯇ ꯍꯨꯏꯔꯦꯝ, ꯀꯔꯤꯒꯤꯗꯃꯛꯇ ꯂꯥꯏꯔꯤꯛ ꯌꯦꯡꯕꯝ, ꯀꯔꯤꯒꯤꯗꯃꯛꯇ ꯂꯥꯏꯁꯪꯕꯝ, ꯀꯔꯤꯒꯤꯗꯃꯛꯇ ꯂꯣꯏꯇꯣꯡꯕꯝ, ꯀꯔꯤꯒꯤꯗꯃꯛꯇ ꯃꯥꯏꯕꯝ, ꯀꯔꯤꯒꯤꯗꯃꯛꯇ ꯑꯣꯏꯅꯥꯝ, ꯀꯔꯤꯒꯤꯗꯃꯛꯇ ꯁꯥꯏꯔꯦꯝ, ꯀꯔꯤꯒꯤꯗꯃꯛꯇ ꯀꯥꯡꯖꯝ, ꯀꯔꯤꯒꯤꯗꯃꯛꯇ ꯌꯨꯝꯈꯥꯏꯕꯝ, ꯀꯔꯤꯒꯤꯗꯃꯛꯇ ꯌꯨꯝꯈꯥꯝ? ꯁꯥꯒꯩ, ꯏꯃꯥ ꯂꯩꯕꯥꯛꯀꯤꯗꯃꯛꯇ ꯆꯣꯡꯊꯣꯔꯛꯏꯕ ꯃꯤꯑꯣꯏ ꯑꯗꯨꯗꯤ ꯆꯤꯡꯃꯤꯒꯤ ꯃꯔꯛꯇꯒꯤ ꯑꯣꯏꯔꯕꯁꯨ, ꯇꯝꯃꯤꯒꯤ ꯃꯔꯛꯇꯒꯤ ꯑꯣꯏꯔꯕꯁꯨ, ꯄꯥꯉꯜꯒꯤ ꯃꯔꯛꯇꯒꯤ ꯑꯣꯏꯔꯕꯁꯨ, ꯅꯠꯇ꯭ꯔꯦ ꯍꯥꯏꯔꯒꯁꯨ, ꯄꯥꯉꯜ ꯑꯣꯏꯗ꯭ꯔꯒꯁꯨ, ꯆꯤꯡꯃꯤ ꯑꯣꯏꯗ꯭ꯔꯒꯁꯨ, ꯃꯤꯇꯩ ꯑꯣꯏꯗ꯭ꯔꯒꯁꯨ, ꯑꯃꯦꯔꯤꯀꯥꯗꯒꯤ ꯂꯥꯛꯄ ꯃꯤꯑꯣꯏ ꯑꯃꯅ ꯃꯅꯤꯄꯨꯔꯒꯤ ꯉꯁꯤꯒꯤ ꯀꯥꯡꯂꯨꯞꯀꯤ ꯏꯔꯥꯡ ꯑꯁꯤꯕꯨ ꯀꯟꯕ ꯉꯝ ꯇꯥꯔꯒꯗꯤ ꯃꯍꯥꯛ ꯑꯗꯣ ꯆꯤꯐ ꯃꯤꯅꯤꯁꯇꯔ ꯑꯣꯏꯍꯟꯕꯗ ꯀꯩꯁꯨ ꯑꯀꯥꯏꯕ ꯂꯩꯔꯣꯏ꯫ ꯇꯁꯦꯡꯅ ꯄꯥꯉꯜ, ꯃꯩꯇꯩ ꯄꯥꯉꯜ ꯅꯠꯇ꯭ꯔꯒ ꯃꯨꯁꯂꯤꯝ ꯀꯧꯅꯤꯡꯕ ꯀꯧꯁꯅꯨ, ꯑꯩꯒꯤ ꯃꯤꯡꯗ ꯁꯨꯔꯖ ꯀꯧꯏ ꯍꯥꯏꯔꯒ, ꯑꯩꯒꯤ ꯃꯤꯡꯁꯤ ꯁꯨꯔꯖ ꯀꯧꯏ, ꯃꯤꯇꯩꯒꯤ ꯃꯃꯤꯡ ꯑꯃ ꯀꯧꯗꯦ ꯍꯥꯏꯗꯅ ꯃꯍꯥꯛ ꯑꯁꯤ ꯔꯤꯐ꯭ꯌꯨꯖꯤꯅꯤ, ꯃꯅꯤꯄꯨꯔ ꯃꯆꯥ ꯅꯠꯇꯦ ꯍꯥꯏꯕ ꯌꯥꯔꯣꯏ꯫ ꯑꯩꯈꯣꯏ ꯁꯤꯗ ꯐꯝꯃꯤꯕꯁꯤꯡ ꯑꯁꯤꯗ ꯑꯩꯈꯣꯏ ꯑꯣꯖꯥ ꯔꯥꯖꯦꯟꯗ꯭ꯔꯣ ꯅꯣꯡꯊꯣꯝꯕꯝ, ꯔꯥꯖꯦꯟꯗ꯭ꯔꯣ ꯍꯥꯏꯕ ꯃꯤꯡꯁꯤ ꯃꯤꯇꯩꯒꯤ ꯃꯃꯤꯡ ꯅꯠꯇꯦ, ꯔꯤꯐ꯭ꯌꯨꯖꯤꯅꯤꯅ ꯇꯥꯟꯕ ꯌꯥꯔꯣꯏ꯫ ꯃꯨꯁꯂꯤꯝꯕꯨ ꯍꯥꯏꯔꯕꯁꯨ, ꯄꯥꯉꯜꯕꯨ ꯍꯥꯏꯔꯕꯁꯨ, ꯃꯩꯇꯩ ꯄꯥꯉꯜꯕꯨ ꯍꯥꯏꯔꯕꯁꯨ, ꯈꯥꯏ ꯕꯦꯡꯒꯜ, ꯕꯪꯒ꯭ꯂꯥꯗꯦꯁꯤꯁꯤꯡꯅ ꯕꯪꯒ꯭ꯂꯥꯗꯦꯁꯇ ꯈꯥꯏ ꯕꯦꯡꯒꯜ ꯍꯥꯏꯅ ꯈꯪꯉꯤ꯫ ꯑꯗꯨꯒ ꯃꯩ ꯃꯨꯒꯜꯁ, ꯃꯩꯇꯩ ꯃꯨꯒꯜ ꯍꯥꯏꯔꯤꯕꯅꯤ꯫ ꯄꯥꯉꯜꯁꯤꯡ ꯑꯁꯤꯒꯤ ꯃꯃꯤꯡ ꯑꯁꯤ ꯃꯩ ꯃꯨꯒꯜꯁ ꯍꯥꯏꯔꯒ ꯈꯪꯅꯩ꯫ ꯑꯗꯨꯒ ꯈꯥꯒꯦꯝꯕ ꯃꯍꯥꯔꯥꯖꯀꯤ ꯃꯇꯝꯗ ꯈꯥꯒꯦꯝꯕꯒꯤ ꯃꯆꯤꯟ ꯃꯅꯥꯎ ꯑꯍꯨꯝ, ꯃꯃꯥ ꯇꯤꯟꯅꯕꯗ ꯈꯥꯒꯦꯝꯕꯒ ꯃꯥꯒꯤ ꯃꯅꯥꯎ ꯌꯥꯏꯃꯕ ꯆꯤꯡꯁꯣꯝꯕ, ꯑꯗꯨꯒ ꯑꯇꯣꯝꯕ ꯁꯥꯅꯣꯝꯕ꯫ ꯍꯥꯏꯔꯤꯕ ꯃꯅꯥꯎ ꯑꯇꯣꯝꯕꯁꯤꯗꯤ ꯃꯃꯥ ꯇꯤꯟꯅꯗꯦ꯫ ꯃꯃꯥ ꯇꯤꯟꯅꯗꯕꯅ ꯃꯔꯝ ꯑꯣꯏꯔꯒ ꯃꯇꯝ ꯆꯨꯞꯄꯗ ꯃꯍꯥꯛꯅ ꯃꯆꯤꯟ ꯃꯅꯥꯎ ꯃꯃꯥ ꯇꯤꯟꯅꯕ ꯑꯅꯤꯁꯤꯒꯤ ꯑꯦꯗꯃꯤꯅꯤꯁꯇ꯭ꯔꯦꯁꯟꯁꯤ ꯃꯊꯃꯣꯏ ꯃꯅꯨꯡꯗ ꯅꯤꯡꯉꯥꯏ ꯇꯧꯏ, ꯄꯦꯟꯖꯗꯕꯒꯤ ꯃꯤꯠꯌꯦꯡꯅ ꯌꯦꯡꯉꯤ꯫ ꯃꯆꯥꯁꯨ ꯂꯩꯖꯗꯕ ꯑꯇꯣꯝꯕ ꯁꯥꯅꯣꯡꯕꯁꯦ ꯄꯥꯅꯥ ꯃꯔꯤ ꯊꯣꯛꯅ ꯃꯇꯝꯗꯨꯗ ꯑꯦꯗꯃꯤꯅꯤꯁꯇ꯭ꯔꯦꯇꯤꯞ ꯀꯟꯚꯤꯅꯦꯟꯁꯀꯤ ꯃꯇꯨꯡ ꯏꯟꯅ ꯄꯥꯅꯥ ꯍꯥꯏꯕꯗꯤ ꯗꯤꯁꯇ꯭ꯔꯤꯛ ꯃꯔꯤ ꯊꯣꯛꯅ ꯈꯥꯏ꯫ ꯈ꯭ꯋꯥꯏ ꯄꯥꯅꯥ, ꯋꯥꯡꯈꯩ ꯄꯥꯅꯥ, ꯈꯨꯔꯥꯏ ꯄꯥꯅꯥ, ꯌꯥꯏꯁ꯭ꯀꯨꯜ ꯄꯥꯅꯥ ꯍꯥꯏꯅ꯫ ꯌꯥꯏꯁ꯭ꯀꯨꯜ ꯄꯥꯅꯥ ꯍꯥꯏꯕꯗꯤ ꯌꯥꯏꯁ꯭ꯀꯨꯜꯒꯤ ꯗꯤꯁꯇ꯭ꯔꯤꯛꯁꯤꯒꯤ ꯂꯥꯛꯄ ꯍꯥꯏꯕꯗꯤ ꯃꯁꯤꯁꯤꯕꯨ ꯂꯥꯛꯁꯤꯟꯕ ꯑꯦꯗꯃꯤꯅꯤꯁꯇ꯭ꯔꯦꯇꯤꯞ ꯀꯟꯇ꯭ꯔꯣꯂꯤꯡ ꯑꯣꯐꯤꯁꯔ, ꯑꯗꯨꯕꯨ ꯑꯩꯈꯣꯏꯅ ꯂꯥꯛꯄ ꯍꯥꯏꯅ ꯀꯧꯏ꯫ ꯌꯥꯏꯁ꯭ꯀꯨꯜꯕꯨ ꯂꯥꯛꯏ ꯍꯥꯏꯗꯨꯅ ꯌꯥꯏꯁ꯭ꯀꯨꯜ ꯂꯥꯛꯄ ꯍꯧꯖꯤꯛꯀꯤ ꯗꯤꯄꯨꯇꯤ ꯀꯃꯤꯁꯅꯔꯒꯨꯝꯕꯅꯤ, DCꯒꯨꯝꯕꯅꯤ꯫ ꯄꯨꯍꯜꯂꯤ꯫ ꯅꯤꯡꯊꯧꯒꯤ ꯃꯅꯥꯎꯁꯤꯡ, ꯅꯤꯡꯊꯧꯒꯤ ꯃꯆꯥꯁꯤꯡ ꯑꯁꯤ ꯍꯥꯏꯔꯤꯕ ꯂꯥꯛꯄꯒꯤ ꯐꯝ ꯑꯁꯤ ꯄꯨꯍꯜꯂꯤ꯫ ꯑꯗꯨꯅ ꯁꯥꯅꯣꯡꯕ ꯑꯁꯤꯕꯨ ꯌꯥꯏꯁ꯭ꯀꯨꯜ ꯂꯥꯛꯄ ꯍꯥꯏꯔꯒꯁꯨ ꯀꯧꯏ꯫ ꯑꯗꯨꯒ ꯆꯤꯡꯁꯣꯝꯕ ꯍꯥꯏꯔꯤꯕ ꯌꯥꯏꯃꯕꯁꯦ ꯃꯁꯤꯅ ꯈ꯭ꯋꯥꯏ ꯄꯅꯥꯕꯨ ꯂꯥꯛꯏ ꯍꯥꯏꯗꯨꯅ ꯈ꯭ꯋꯥꯏꯔꯥꯛꯄ ꯍꯥꯏꯅ ꯀꯧꯏ꯫ ꯑꯗꯨ ꯈ꯭ꯋꯥꯏꯔꯥꯛꯄꯒꯤ ꯃꯆꯥꯅꯨꯄꯤ ꯂꯇꯥꯁꯅꯥ ꯍꯥꯏꯔꯤꯁꯤ ꯑꯁꯤꯕꯨ ꯃꯥꯒꯤ ꯃꯆꯥ ꯂꯩꯖꯗꯕ ꯁꯥꯅꯣꯡꯕꯅ ꯌꯥꯏꯁ꯭ꯀꯨꯜ ꯂꯥꯛꯄꯁꯤꯅ ꯃꯌꯨꯝꯗ ꯌꯣꯛꯏ꯫ ꯄꯤꯛꯏꯉꯩꯗꯒꯤ ꯍꯧꯅ ꯃꯥꯒꯤ ꯃꯈꯨꯔꯥ ꯁꯤꯒꯤ ꯃꯌꯨꯝꯗ ꯑꯗꯨꯝ ꯆꯥꯎꯔꯛꯄ ꯑꯗꯨꯒꯨꯝꯕ ꯂꯇꯥꯁꯅꯥꯁꯤ ꯍꯥꯏꯔꯤꯕ ꯁꯥꯅꯣꯡꯕꯁꯤꯅ ꯃꯥꯒꯤ ꯃꯅꯥꯏ ꯂꯕꯪꯒꯥ ꯍꯥꯏꯔꯤꯕ ꯑꯊꯧꯕ ꯂꯥꯟꯃꯤꯅꯤ, ꯑꯁꯤꯒꯤ ꯃꯐꯝꯗ ꯊꯥꯖꯕ ꯄꯥꯝꯃꯤ꯫ ꯑꯗꯨꯒ ꯅꯥꯀꯜ ꯑꯃꯔꯣꯝꯗ ꯆꯤꯡꯁꯣꯝꯕ ꯌꯥꯏꯃ, ꯃꯆꯥꯅꯨꯄꯥ, ꯃꯅꯥꯎꯅꯨꯄꯥ ꯌꯥꯏꯃ ꯆꯤꯡꯁꯣꯝꯕ ꯈ꯭ꯋꯥꯏꯔꯥꯛꯄ ꯐꯝ ꯄꯨꯔꯤꯕꯁꯦ, ꯑꯁꯤꯅ ꯃꯥꯒꯤ ꯃꯆꯥ, ꯃꯕꯨꯛ ꯊꯣꯛꯀꯤ ꯃꯆꯥ ꯑꯣꯏꯕꯅꯤꯅ, ꯅꯣꯕꯤꯟ ꯀꯧꯕ ꯃꯥꯒꯤ ꯃꯅꯥꯏ ꯑꯃꯗ, ꯃꯁꯤꯁꯨ ꯂꯥꯟꯃꯤ ꯑꯃꯅꯤ, ꯃꯉꯣꯟꯗ ꯊꯥꯖꯅꯤꯡꯉꯤ꯫ ꯂꯨꯍꯣꯡ ꯈꯣꯡꯗꯣꯡꯕꯒꯤ ꯃꯇꯝ ꯌꯧꯔꯛꯑꯕ ꯃꯇꯝꯗ ꯁꯥꯅꯣꯡꯕꯅ ꯃꯆꯥꯅꯨꯄꯤ ꯑꯁꯤ, ꯃꯥꯅ ꯌꯣꯛꯆꯔꯤꯕ ꯃꯆꯥꯅꯨꯄꯤ ꯑꯁꯤ ꯃꯥꯒꯤ ꯃꯅꯥꯏꯒꯤ ꯃꯐꯝꯗ, ꯃꯥꯒꯤ ꯂꯣꯏꯅꯕ ꯈꯣꯡꯂꯣꯏ ꯑꯁꯤꯒꯤ ꯃꯐꯝꯗ ꯄꯤꯅꯅꯕ ꯍꯣꯠꯅꯔꯛꯄꯗ ꯃꯄꯥꯅ ꯊꯤꯡꯉꯤ꯫ "ꯑꯩꯒꯤ ꯏꯆꯥꯅꯤ, ꯑꯩꯒꯤ ꯏꯄꯨꯛ ꯊꯣꯛꯀꯤ꯫ ꯃꯔꯝ ꯑꯗꯨꯅ ꯍꯥꯏꯔꯤꯕ ꯑꯉꯥꯡ ꯑꯁꯦ ꯃꯁꯤ ꯅꯪꯅ ꯀꯨꯁꯤ ꯇꯧꯕ ꯌꯥꯔꯣꯏ꯫ ꯑꯩꯅ ꯄꯥꯝꯖꯕ ꯑꯩꯒꯤ ꯏꯅꯥꯏ ꯑꯆꯥꯟꯕꯁꯤꯗ ꯄꯤꯔꯅꯤ" ꯍꯥꯏꯗꯅ ꯍꯥꯟꯅ ꯌꯥꯊꯣꯛꯈ꯭ꯔꯦ꯫ ꯃꯗꯨꯒꯤ ꯋꯥꯍꯧ ꯑꯗꯨꯒꯤ ꯊꯃꯣꯏ ꯃꯅꯨꯡꯗ ꯐꯨꯝꯀꯠꯅꯕꯁꯦ, ꯃꯁꯤꯗꯒꯤ ꯍꯥꯏꯔꯤꯕ ꯁꯥꯅꯣꯡꯕꯁꯤꯒꯤ ꯍꯤ, ꯃꯇꯝꯗꯨꯒꯤ ꯃꯤꯟꯁ ꯑꯣꯐ ꯇ꯭ꯔꯥꯟꯁꯄꯣꯔꯠ, ꯆꯠꯊꯣꯛ ꯆꯠꯁꯤꯟꯒꯤꯁꯦ, ꯍꯤꯁꯤ ꯃꯈꯜ ꯃꯊꯦꯜ ꯅꯥꯏꯅ ꯍꯤꯁꯤ ꯇꯣꯉꯥꯟ ꯇꯣꯉꯥꯟꯅ ꯂꯩꯔꯝꯃꯤ꯫ ꯍꯤ ꯂꯣꯏꯕꯁꯤ ꯆꯠꯅꯔꯝꯃꯤ꯫ ꯍꯤ ꯂꯣꯏꯕ ꯏꯃꯨꯡ ꯑꯁꯦ ꯕꯁ ꯂꯣꯏꯕꯒ ꯃꯥꯟꯅꯔꯝꯃꯤ ꯃꯇꯝꯗꯨꯗ꯫ ꯑꯗꯨꯒꯨꯝꯕ ꯍꯤꯁꯦ ꯅꯤꯡꯊꯧꯒꯤ ꯍꯤ, ꯀꯔꯝꯕ ꯍꯤ? ꯁꯥ ꯂꯥꯟꯗ ꯆꯠꯀꯗꯕ ꯍꯤ, ꯄꯣꯠ ꯆꯩ ꯄꯨꯊꯣꯛ ꯄꯨꯁꯤꯟ ꯇꯧꯅꯅꯕ ꯍꯤ, ꯉꯥ ꯐꯥꯕ, ꯄꯣꯠꯂꯝ ꯆꯩꯔꯝ ꯃꯆꯥ ꯄꯨꯒꯗꯕ ꯍꯤ ꯃꯈꯜ ꯅꯥꯏꯅ ꯊꯝꯃꯝꯃꯤ꯫ ꯑꯗꯨꯒꯤ ꯍꯤꯁꯤꯡ ꯑꯁꯤꯕꯨ ꯁꯦꯟꯅꯕ ꯍꯤꯔꯨ ꯍꯟꯖꯕ ꯍꯥꯏꯗꯅ ꯐꯝ ꯑꯁꯤ ꯊꯝꯃꯝꯃꯤ꯫ ꯌꯥꯏꯁ꯭ꯀꯨꯜ ꯂꯥꯛꯄ ꯁꯥꯅꯣꯡꯕꯒꯤ ꯃꯥꯒꯤ ꯍꯤꯔꯨ ꯍꯟꯖꯕꯁꯦ ꯃꯁꯤꯗꯒꯤ ꯑꯌꯥꯕ ꯂꯧꯔꯒ ꯍꯤ ꯀꯣꯟꯅꯔꯛꯇꯕ, ꯍꯤ ꯁꯨꯔꯛꯇꯕ ꯃꯇꯝꯗ ꯅꯤꯡꯊꯧꯒꯤ ꯃꯆꯤꯟ ꯃꯅꯥꯎ ꯑꯉꯝ ꯑꯊꯧꯁꯤꯡꯅ ꯍꯤ ꯋꯥꯏꯕꯁꯦ ꯆꯠꯅꯔꯝꯃꯤ꯫ ꯄꯔꯃꯤꯁꯟ ꯂꯧꯔꯒ ꯍꯤꯁꯤ ꯋꯥꯏꯈ꯭ꯔꯦ꯫ ꯀꯅꯥꯅ? ꯆꯤꯡꯁꯣꯝꯕꯅ ꯋꯥꯏꯈ꯭ꯔꯦ, ꯆꯤꯡꯁꯣꯝꯕꯒꯤ ꯃꯅꯥꯏ ꯍꯤꯔꯨ ꯍꯟꯖꯕꯁꯤꯅ꯫ ꯑꯗꯨꯕꯨ ꯂꯥꯏꯕꯛ ꯊꯤꯕꯗꯤ ꯍꯤꯁꯤ ꯀꯥꯏꯔꯦ, ꯍꯤꯕꯥꯟꯗ ꯈꯔ ꯀꯥꯏꯔꯦ ꯊꯦꯡꯒꯥꯏꯅꯕꯗꯒꯤ꯫ ꯑꯗꯨꯅ ꯍꯥꯏꯔꯤꯕ ꯍꯤ ꯑꯁꯦ ꯃꯁꯤꯁꯤ ꯀꯥꯏꯈꯔꯦꯅꯦ ꯏꯇꯥꯎ ꯏꯕꯨꯡꯉꯣ ꯍꯥꯏꯗꯅ ꯀ꯭ꯋꯥꯏꯔꯥꯛꯄꯒꯤ ꯍꯤꯔꯨ ꯍꯟꯖꯕꯁꯤꯅ ꯌꯥꯏꯁ꯭ꯀꯨꯜ ꯂꯥꯛꯄꯒꯤ ꯍꯤꯔꯨ ꯍꯟꯖꯕꯗ ꯍꯥꯏꯕ ꯃꯇꯝꯗ, ꯌꯥꯏꯁ꯭ꯀꯨꯜ ꯂꯥꯛꯄꯁꯤꯒꯤ ꯍꯤꯔꯨ ꯍꯟꯖꯕꯁꯤꯅ ꯌꯥꯏꯁ꯭ꯀꯨꯜ ꯂꯥꯛꯄꯗ ꯄꯥꯎ ꯇꯝꯕꯗꯒꯤ ꯅꯍꯥꯟꯗꯒꯤ ꯃꯍꯥꯛꯅ ꯑꯃꯨꯛꯇꯗꯤ ꯑꯩ ꯈꯨꯗꯣꯡꯆꯥꯕ ꯑꯃ ꯂꯧꯒꯦ ꯍꯥꯏꯗꯅ ꯂꯩꯔꯝꯕꯁꯦ ꯉꯁꯤꯗꯤ ꯈꯨꯗꯣꯡꯆꯥꯕꯁꯦ ꯐꯪꯗꯅ ꯍꯤꯁꯦ ꯆꯞ ꯆꯥꯅ ꯍꯥꯟꯅꯒꯤ ꯀꯥꯏꯗ꯭ꯔꯤꯉꯩꯒꯤ ꯃꯁꯛꯇꯣ ꯁꯤꯡꯉꯨ ꯍꯥꯏꯔꯛꯄꯗ, ꯑꯗꯨꯗ ꯍꯤꯗꯣ ꯆꯞ ꯃꯥꯟꯅꯅ ꯄꯤꯕꯗꯤ ꯉꯝꯃꯔꯣꯏ, ꯐꯣꯠꯂꯒ ꯑꯍꯟꯕꯗꯧꯅ ꯄꯤꯒꯦ, ꯑꯗꯨꯁꯨ ꯌꯥꯔꯣꯏ꯫ ꯑꯗꯨꯒ ꯑꯍꯟꯕ ꯑꯗꯨꯗꯤ ꯑꯃ ꯂꯩꯔꯒ ꯄꯤꯔꯒꯦ, ꯑꯗꯨꯁꯨ ꯌꯥꯔꯣꯏ꯫ ꯍꯤꯁꯨ ꯄꯤꯒꯦ, ꯄꯣꯠꯁꯨ ꯐꯣꯠꯀꯦ, ꯑꯍꯟꯕꯁꯨ ꯄꯤꯒꯦ, ꯄꯩꯁꯥꯁꯨ ꯄꯤꯔꯒꯦ, ꯑꯗꯨꯁꯨ ꯌꯥꯔꯣꯏ꯫ ꯃꯗꯨꯗꯒꯤꯗꯤ ꯃꯄꯥꯒꯤ ꯃꯅꯥꯛꯇ, ꯃꯌꯥꯝꯕ ꯈꯥꯒꯦꯝꯕꯒꯤ ꯃꯅꯥꯛꯇ ꯂꯥꯛꯑꯦ꯫ ꯑꯗꯨꯒꯤ ꯃꯇꯨꯡ ꯏꯟꯅ ꯋꯥꯌꯦꯜꯂꯛꯄ ꯃꯇꯝꯗꯅꯤ, ꯑꯩꯗꯤ ꯍꯥꯟꯅꯒꯤ ꯑꯁꯦꯡꯕ ꯍꯤꯗꯣ ꯍꯦꯛ ꯄꯤꯗ꯭ꯔꯤ ꯃꯈꯩ ꯑꯩꯗꯤ ꯑꯩꯒꯤ ꯑꯅꯤꯡꯕ ꯑꯄꯥꯝꯕꯁꯦ ꯃꯁꯤ ꯌꯥꯈ꯭ꯔꯔꯣꯏ ꯍꯥꯏꯗꯅ꯫ ꯑꯗꯨꯅ ꯃꯔꯝ ꯑꯣꯏꯔꯒ ꯑꯁꯦꯡꯕ ꯍꯤꯁꯦ ꯄꯤꯕ ꯉꯝꯃꯔꯣꯏꯗꯣꯏ ꯑꯣꯏꯇꯥꯔꯒꯗꯤ ꯅꯍꯥꯛꯀꯤ ꯑꯄꯥꯝꯕꯁꯤ ꯀꯔꯤꯅꯣ ꯍꯪꯕ ꯃꯇꯝꯗ, ꯑꯩꯒꯤ ꯑꯄꯥꯝꯕꯗꯤ ꯆꯤꯡꯁꯣꯝꯕꯒꯤ ꯍꯤꯔꯨ ꯍꯟꯖꯕꯁꯦ ꯑꯉꯥꯡ ꯑꯣꯜꯍꯟꯕ, ꯁꯤꯕ, ꯍꯥꯠꯄ, ꯑꯗꯨꯒꯤ ꯗꯟꯗꯤꯗꯣ ꯄꯤꯕ ꯇꯥꯕꯅꯤ꯫ ꯆꯤꯡꯁꯣꯝꯕꯒꯤ ꯍꯤꯔꯨ ꯍꯟꯖꯕꯁꯤ ꯍꯥꯠꯅꯤꯡꯕꯒꯤ ꯋꯥ ꯅꯠꯇꯦ꯫ ꯃꯥꯅ ꯊꯃꯣꯏ ꯃꯅꯨꯡꯗ ꯂꯩꯔꯤꯕ ꯆꯤꯡꯁꯣꯝꯕꯒꯤ ꯃꯌꯥꯝꯕꯒꯤ ꯍꯤꯔꯨ ꯍꯟꯖꯕꯁꯦ ꯃꯁꯤꯕꯨ ꯗꯟꯗꯤ ꯄꯤꯅꯤꯡꯕꯒꯤ, ꯀꯔꯤꯒꯤꯗꯃꯛꯇ ꯆꯤꯡꯁꯣꯝꯕꯁꯤꯗ ꯂꯃꯟ ꯈꯨꯝꯅꯤꯡꯕꯒꯤ ꯋꯥꯈꯜꯗꯨꯅꯤ꯫ ꯑꯗꯨꯗꯒꯤ ꯃꯁꯤꯒꯤ ꯑꯃ ꯍꯥꯏꯔꯁꯨ ꯌꯥꯗꯕ, ꯑꯃ ꯍꯥꯏꯔꯁꯨ ꯌꯥꯗꯕ, ꯗ꯭ꯔꯥꯏ ꯑꯥꯔꯒꯨꯃꯦꯟ ꯇꯧꯔꯒ ꯂꯩꯕꯁꯤꯕꯨ ꯁꯥꯅꯣꯡꯕ ꯍꯤꯒꯥꯏ ꯋꯥ ꯍꯥꯏꯔꯒ ꯃꯅꯤꯄꯨꯔꯒꯤ ꯄꯥꯎꯔꯧꯗ ꯈꯪꯅꯈꯤꯕꯁꯦ, ꯑꯁꯤꯒꯤ ꯋꯥꯔꯤꯁꯤꯒꯤ ꯃꯇꯨꯡꯗꯒꯤꯗꯤ ꯃꯍꯥꯛꯅ, ꯀꯅꯥꯅ? ꯁꯥꯅꯣꯡꯕꯅ, 16 ꯁꯦꯟꯆꯨꯔꯤꯒꯤ ꯃꯇꯝꯁꯤꯗ ꯁꯥꯅꯣꯡꯕꯅ ꯃꯥꯒꯤ ꯃꯅꯥꯏ ꯂꯕꯪꯒꯁꯦ ꯄꯨꯔꯒ ꯆꯦꯟꯈ꯭ꯔꯦ, ꯀꯁꯥꯔꯗ ꯆꯦꯟꯈ꯭ꯔꯦ꯫ ꯑꯗꯨꯒ ꯃꯇꯝ ꯑꯗꯨꯗ ꯃꯥꯒꯤ ꯃꯆꯥꯅꯨꯄꯤ, ꯀꯅꯥꯒꯤ? ꯆꯤꯡꯁꯣꯝꯕꯒꯤ ꯃꯆꯥꯅꯨꯄꯤ ꯂꯇꯥꯁꯅꯥꯁꯦ ꯍꯥꯟꯅꯅ ꯂꯕꯪꯒꯒꯤ, ꯃꯥꯒꯤ ꯍꯧꯖꯤꯛꯀꯤ ꯁꯥꯅꯣꯡꯕꯒꯤ ꯃꯆꯥ, ꯃꯥꯒꯤ ꯃꯅꯥꯏ ꯂꯕꯪꯒꯁꯤꯒ ꯅꯨꯡꯁꯤꯅꯖꯕꯅꯤꯅ ꯅꯨꯄꯤꯁꯤꯁꯨ ꯄꯨꯔꯒ ꯑꯗꯨꯝ ꯆꯠꯈ꯭ꯔꯦ꯫ ꯑꯗꯨꯗꯒꯤꯗꯤ ꯃꯍꯥꯛꯅ ꯃꯌꯥꯝꯕꯁꯦ ꯂꯃꯟ ꯈꯨꯝꯅꯅꯕꯒꯤꯗꯃꯛꯇ, ꯃꯅꯤꯄꯨꯔꯒꯤ ꯃꯊꯛꯇ ꯂꯥꯟ ꯇꯧꯅꯅꯕꯒꯤꯗꯃꯛꯇ ꯀꯁꯥꯔꯒꯤ ꯗꯤꯃꯥꯁꯥ ꯀꯥꯡꯕꯨꯒꯤ ꯅꯤꯡꯊꯧ ꯄ꯭ꯔꯇꯥꯞ ꯚꯤꯜ ꯍꯥꯏꯔꯤꯕꯁꯦ ꯑꯁꯤꯗ ꯅꯦꯛꯏ ꯍꯥꯏꯖꯩ꯫ ꯄ꯭ꯔꯇꯥꯞ ꯑꯁꯤꯒꯨꯝꯕ ꯈꯥꯒꯦꯝꯕꯒꯤ ꯊꯧꯅꯥ ꯂꯤꯡꯖꯦꯜ ꯑꯁꯤ ꯈꯪꯕ ꯃꯔꯝꯅ ꯃꯥꯅ ꯂꯥꯟ ꯄꯥꯡꯕ ꯉꯝꯃꯣꯏꯗꯧꯔꯤ꯫ ꯃꯔꯝ ꯑꯗꯨꯅ ꯇꯥꯔꯞ ꯍꯥꯏꯕ ꯍꯥꯕꯤꯒꯟꯖ, ꯕꯪꯒ꯭ꯂꯥꯗꯦꯁꯇ, ꯍꯧꯖꯤꯛꯀꯤ ꯕꯪꯒ꯭ꯂꯥꯗꯦꯁꯀꯤ ꯇꯥꯔꯞ ꯍꯥꯏꯕ ꯁꯤꯒꯤ ꯃꯐꯝꯁꯦ, ꯃꯁꯤꯁꯤꯒꯤ ꯅꯋꯥꯕ ꯃꯃꯤꯡꯅ ꯃꯍꯃꯗ ꯅꯥꯖꯤꯔ ꯍꯥꯏꯅ ꯀꯧꯏ꯫ ꯃꯍꯃꯗ ꯅꯥꯖꯤꯔꯁꯦ ꯃꯉꯣꯟꯗ ꯅꯦꯛꯏ, ꯂꯥꯟ ꯈꯔ ꯄꯥꯡꯕꯤꯌꯨ ꯍꯥꯏꯗꯅ꯫ ꯁꯥꯅꯣꯡꯕꯒꯤ ꯂꯥꯟ ꯑꯁꯤꯗꯩꯗ ꯂꯥꯟ ꯈꯔ ꯃꯇꯦꯡ ꯄꯥꯡꯕꯤꯌꯨꯅ ꯍꯥꯏꯖꯩ꯫ ꯃꯍꯃꯗ ꯅꯥꯖꯤꯔꯅ ꯃꯥꯒꯤ ꯃꯅꯥꯎꯅꯨꯄꯥ ꯃꯍꯃꯗ ꯁꯥꯅꯤ ꯂꯥꯟꯃꯤ 1000ꯒ ꯀꯣꯟꯅꯅ ꯁꯥꯅꯣꯡꯕꯒꯤ ꯂꯥꯟ ꯃꯇꯦꯡ ꯄꯥꯡꯅꯅꯕꯒꯤꯗꯃꯛꯇ ꯊꯥꯔꯛꯏ꯫ ꯃꯗꯨꯒꯤ ꯂꯥꯟꯐꯝ ꯑꯗꯨꯗ ꯈꯥꯒꯦꯝꯕꯒꯤ ꯃꯇꯤꯛ ꯃꯌꯥꯏ ꯑꯗꯨꯅ ꯃꯍꯃꯗ ꯁꯥꯅꯤ ꯃꯥꯏꯊꯤꯕ ꯅꯪꯉꯤ꯫ ꯃꯥꯏꯊꯤꯔꯕ ꯃꯇꯨꯡꯗ ꯃꯍꯃꯗ ꯁꯥꯅꯤꯒꯤ ꯊꯧꯅꯥ ꯂꯤꯡꯖꯦꯜ, ꯃꯥꯒꯤ ꯇꯧꯕ ꯉꯝꯕ, ꯃꯥꯒꯤ ꯀꯦꯄꯦꯕꯤꯂꯤꯇꯤ, ꯃꯥꯒꯤ ꯃꯇꯤꯡ, ꯃꯥꯒꯤ ꯃꯔꯧꯁꯤꯡ, ꯃꯥꯒꯤ ꯂꯥꯟꯃꯤꯁꯤꯡꯒꯤ ꯍꯩꯁꯤꯡꯕ ꯃꯌꯥꯝ ꯑꯗꯨꯅ ꯃꯔꯝ ꯑꯣꯏꯔꯒ ꯃꯥꯒꯤ ꯂꯥꯟꯃꯤꯁꯤꯡ ꯑꯁꯦ ꯃꯁꯤ ꯐꯥꯖꯤꯜꯂꯒ ꯃꯥꯒꯤ ꯊꯝꯕꯒꯤ ꯃꯍꯨꯠꯇ ꯃꯅꯤꯄꯨꯔꯗ ꯁꯦꯇꯜ ꯇꯧꯔꯣ, ꯃꯅꯤꯄꯨꯔꯗ ꯈꯨꯟꯗꯥꯔꯣ ꯍꯥꯏꯗꯅ ꯃꯅꯤꯄꯨꯔꯗ ꯈꯨꯟꯗꯥꯍꯟꯈꯤ꯫ ꯃꯥꯒꯤ ꯍꯦꯛ ꯈꯨꯟꯗꯥꯈꯤꯕꯒ ꯕ꯭ꯔꯥꯃꯤꯁꯅ ꯀꯕꯣ ꯇꯝꯄꯥꯛꯇ ꯂꯥꯜ ꯇꯧꯔꯛꯏ꯫ ꯀꯕꯣ ꯇꯝꯄꯥꯛꯀꯤ ꯀꯕꯣꯒꯤ ꯂꯥꯟꯐꯝꯗ ꯃꯍꯃꯗ ꯁꯥꯅꯤ ꯑꯃꯁꯨꯡ ꯃꯍꯥꯛꯀꯤ ꯈꯣꯡꯂꯣꯏꯁꯤꯡꯒꯤ ꯊꯧꯅꯥ ꯂꯤꯡꯖꯦꯜ ꯑꯁꯤꯅ ꯍꯥꯏꯔꯤꯕ ꯕ꯭ꯔꯥꯃꯤꯁꯀꯤ ꯂꯥꯟꯃꯤꯁꯤꯡ ꯑꯁꯦ ꯃꯁꯤꯕꯨ ꯇꯛꯊꯣꯛꯄ ꯉꯝꯈꯤꯕ, ꯃꯗꯨꯒꯤ ꯊꯧꯅꯥ ꯂꯤꯡꯖꯦꯜ ꯑꯁꯦ ꯃꯃꯤꯠꯃꯛꯅ ꯎꯖꯕ ꯐꯪꯕꯗꯨꯗꯒꯤ ꯃꯤꯇꯩ ꯀꯥꯡꯕꯨꯁꯤꯡꯒꯤ ꯄꯥꯡꯒꯜ ꯊꯧꯅꯥ ꯑꯣꯏ ꯍꯥꯏꯗꯨꯅ, ꯃꯤꯇꯩ ꯀꯥꯡꯕꯨꯁꯤꯡꯅ ꯑꯁꯤꯒꯨꯝꯕ ꯄꯥꯡꯒꯜ ꯊꯧꯅꯥ, ꯃꯈꯣꯏꯒꯤ ꯃꯤꯑꯣꯏꯁꯤꯡ ꯑꯁꯤꯒꯤ ꯑꯁꯤꯒꯨꯝꯕ ꯃꯤꯑꯣꯏ ꯃꯍꯃꯗ ꯁꯥꯅꯤ ꯑꯃꯁꯨꯡ ꯃꯍꯥꯛꯀꯤ ꯈꯨꯠꯄꯨꯁꯤꯡ ꯑꯁꯤꯒꯤ ꯊꯧꯅꯥ ꯂꯤꯡꯖꯦꯜ ꯃꯄꯥꯡꯒꯜ ꯑꯁꯦ ꯃꯁꯤꯒꯤ ꯃꯇꯦꯡ ꯄꯥꯡ ꯌꯥꯎꯗ꯭ꯔꯒꯗꯤ ꯑꯩꯈꯣꯏꯒꯤ ꯂꯥꯟꯐꯝ ꯀꯌꯥꯗ ꯑꯩꯈꯣꯏ ꯃꯥꯏ ꯄꯥꯛꯄ ꯉꯝꯃꯣꯏꯗꯧꯔꯤ ꯍꯥꯏꯕꯁꯤ ꯈꯪꯂꯛꯄꯗꯒꯤ ꯈꯥꯒꯦꯝꯕꯅ, ꯏꯅꯤꯡꯊꯧ ꯈꯥꯒꯦꯝꯕꯅ ꯃꯤꯇꯩ ꯀꯥꯡꯕꯨꯒꯤ ꯄꯥꯡꯒꯜ ꯊꯧꯅꯥꯅꯤ ꯍꯥꯏꯗꯅ ꯃꯁꯤꯕꯨ ꯃꯤꯇꯩ ꯄꯥꯡꯒꯜ, ꯃꯤꯇꯩꯒꯤ ꯄꯥꯡꯒꯜ ꯑꯣꯏ ꯍꯥꯏꯗꯅ ꯃꯤꯇꯩ ꯄꯥꯡꯒꯜ ꯍꯥꯏꯅ ꯀꯧꯔꯝꯃꯤ꯫ ꯀꯅꯥꯒꯨꯝꯕꯅ ꯍꯥꯏ, ꯕꯪꯒꯥꯜ ꯍꯥꯏꯕꯗꯨꯗꯒꯤ ꯊꯩꯊꯔꯛꯇꯅ, ꯕꯪꯒꯥꯜ ꯍꯥꯏꯕꯁꯤꯗꯒꯤ, ꯕꯪꯒꯥꯜ ꯍꯥꯏꯕ ꯍꯩꯇꯗꯅ, ꯕꯪꯒꯥꯜ ꯍꯥꯏꯕ ꯕꯒꯤ ꯁꯥꯎꯟ ꯑꯁꯦ ꯂꯩꯇꯕꯗꯒꯤ, ꯄꯪꯒꯥꯜ ꯍꯥꯏꯕꯗꯒꯤ ꯄꯥꯡꯒꯜ ꯍꯥꯏꯅ ꯂꯥꯛꯈꯤꯕꯅꯤ ꯍꯥꯏ꯫ ꯑꯩꯅ ꯊꯦꯡꯅꯖꯕ ꯈꯔꯗꯗꯤ ꯃꯤꯇꯩꯁꯤꯡꯒꯤ ꯄꯥꯡꯒꯜ ꯊꯧꯅꯥ ꯑꯣꯏ ꯍꯥꯏꯗꯅ, ꯁ꯭ꯇ꯭ꯔꯦꯡꯊ ꯑꯣꯏ ꯍꯥꯏꯗꯅ, ꯃꯩꯇꯩ ꯄꯥꯡꯒꯜ ꯍꯥꯏꯗꯅ, ꯃꯗꯨꯗꯒꯤ ꯃꯩꯇꯩ ꯄꯥꯡꯒꯜ ꯑꯅ ꯈꯪꯅꯈꯤꯕꯅꯤ ꯍꯥꯏꯕꯁꯤꯃꯁꯨ ꯏꯟꯇꯔꯄ꯭ꯔꯤꯇꯦꯁꯟ ꯑꯃꯗ ꯊꯦꯡꯅꯩ꯫ ꯑꯣꯜ ꯏꯟꯇꯔꯄ꯭ꯔꯤꯇꯦꯁꯟ, ꯋꯥꯍꯟꯊꯣꯛ ꯈꯨꯗꯤꯡꯃꯛꯁꯦ ꯍꯟꯅꯤꯡꯕ ꯍꯟꯕ ꯌꯥꯕ꯭ꯔꯥ? ꯌꯥꯗꯦ꯫ ꯀꯔꯤꯗꯤ ꯌꯥꯏ? ꯑꯄꯨꯟꯕꯒꯤ ꯀꯥꯡꯂꯨꯞ ꯅꯨꯡꯁꯤ ꯆꯥꯟꯅꯅꯕꯒꯤꯗꯃꯛꯇ, ꯀꯥꯏꯒꯗꯧꯔꯕ ꯈꯨꯟꯅꯥꯏ ꯑꯁꯦ ꯇꯥꯁꯤꯟ ꯈꯣꯝꯖꯤꯟꯅꯅꯕꯒꯤꯗꯃꯛꯇ ꯑꯔꯥꯟꯕ ꯋꯥꯍꯟꯊꯣꯛ ꯑꯃ ꯍꯜꯂꯒ ꯉꯝꯈꯤꯗꯕ ꯑꯣꯏꯇꯥꯔꯒꯗꯤ, ꯑꯆꯨꯝꯕꯕꯨ ꯅꯥꯊꯩꯗꯨꯅ, ꯑꯆꯨꯝꯕꯕꯨ ꯑꯩꯒꯤ ꯅꯤꯡ ꯑꯁꯤꯅ ꯐꯝꯖꯤꯜꯂꯒ ꯃꯗꯨ ꯊꯣꯔꯛꯅꯅꯕ, ꯃꯄꯥꯟ ꯊꯣꯔꯛꯇꯅꯕ ꯍꯣꯠꯅꯕ ꯆꯪꯉꯤ꯫ ꯑꯆꯨꯝꯕ ꯑꯗꯨ ꯍꯥꯏꯔꯒ ꯂꯩꯄꯥꯛ ꯀꯥꯏꯒꯗꯕ ꯑꯣꯏꯔꯕꯗꯤ, ꯑꯔꯥꯟꯕ 1000 ꯍꯥꯏꯔꯒ ꯂꯩꯄꯥꯛ ꯁꯦꯝꯖꯤꯟꯕꯅ ꯍꯦꯟꯅ ꯐꯩ꯫ ꯃꯔꯝ ꯑꯗꯨꯅ ꯃꯩꯇꯩ ꯄꯥꯡꯒꯜ ꯍꯥꯏꯕ ꯋꯥꯍꯟꯊꯣꯛ ꯑꯁꯦ ꯃꯩꯇꯩꯁꯤꯡꯒꯤ ꯊꯧꯅꯥ ꯂꯤꯡꯖꯦꯜ ꯂꯥꯟꯐꯝ ꯀꯌꯥꯗ ꯆꯍꯤ 7 ꯈꯨꯟꯇꯥꯛꯉꯩꯗ ꯃꯅꯤꯄꯨꯔ ꯅꯦꯚꯤ ꯁꯦꯝꯕ ꯃꯇꯝꯗ ꯃꯅꯤꯄꯨꯔ ꯅꯦꯚꯤꯒꯤ ꯂꯥꯟꯃꯤ 500ꯗꯨꯒꯤ ꯃꯅꯨꯡꯗ ꯌꯥꯎꯈ꯭ꯔꯤꯕ ꯃꯤꯇꯩ ꯄꯥꯡꯒꯜꯁꯤꯡ, 1891 ꯑꯦꯡꯒ꯭ꯂꯣ ꯃꯅꯤꯄꯨꯔꯤ ꯋꯥꯔꯒꯤ ꯃꯇꯝꯗ ꯁꯤꯗꯣꯛꯈ꯭ꯔꯤꯕ ꯃꯤꯇꯩ ꯄꯥꯡꯒꯜꯁꯤꯡ, ꯈꯣꯡꯖꯣꯝ ꯋꯥꯔ ꯃꯦꯃꯣꯔꯤꯌꯦꯜ ꯀꯝꯄ꯭ꯂꯦꯛꯁ ꯑꯁꯤꯗꯩꯗ ꯃꯤꯇꯩ ꯄꯥꯡꯒꯜꯒꯤ ꯈꯨꯕꯝ ꯊꯝꯕ꯭ꯔꯥ ꯉꯁꯤ? ꯀꯔꯤꯒꯤꯗꯃꯛꯇ ꯊꯝꯃꯣꯏꯗꯣꯔꯤꯕ? ꯃꯤꯇꯩ ꯀꯥꯡꯕꯨꯁꯤꯡꯅ ꯑꯄꯨꯟꯕ ꯅꯨꯡꯁꯤꯕꯒꯤ ꯋꯥꯈꯜꯒ ꯂꯣꯏꯅꯅ ꯌꯨꯅꯤꯇꯤ ꯍꯥꯏꯕꯁꯨ ꯑꯗꯨ ꯑꯣꯏꯒꯦ ꯍꯥꯏꯔꯒꯗꯤ ꯁꯤꯒꯤ ꯃꯐꯝ ꯑꯁꯤꯗꯩꯗ ꯄꯥꯡꯒꯜꯒꯤ ꯊꯧꯅꯥ ꯐꯕ ꯏꯔꯩꯄꯥꯛꯀꯤꯗꯃꯛꯇ, ꯃꯃꯥ ꯂꯩꯄꯥꯛꯀꯤꯗꯃꯛꯇ ꯑꯗꯨꯝꯕ ꯀꯠꯊꯣꯛꯈ꯭ꯔꯕꯁꯤꯡ ꯑꯗꯨꯒꯤ ꯈꯨꯕꯝ ꯑꯃ ꯊꯝꯐꯝ ꯊꯣꯛꯄꯅꯤ꯫ ꯃꯐꯝ ꯈꯨꯗꯤꯡꯃꯛꯇ ꯑꯍꯥꯟꯕ ꯅꯨꯄꯤ ꯂꯥꯟ, ꯑꯅꯤꯁꯨꯕ ꯅꯨꯄꯤ ꯂꯥꯟ, ꯏꯇꯤꯍꯥꯁꯀꯤ ꯇꯥꯡꯀꯛ ꯀꯌꯥꯗ ꯄꯥꯡꯒꯜꯒꯤ ꯂꯥꯟꯃꯤꯁꯤꯡꯅ, ꯄꯥꯡꯒꯜꯒꯤ ꯏꯃꯥꯁꯤꯡꯅ, ꯄꯥꯡꯒꯜꯒꯤ ꯑꯊꯧꯕꯁꯤꯡꯅ ꯏꯃꯥ ꯂꯩꯄꯥꯛꯀꯤꯗꯃꯛꯇ ꯀꯠꯊꯣꯛꯈꯤꯕꯗꯣ, ꯃꯗꯨꯗꯤ ꯁꯥꯇꯤꯟ ꯇꯨꯞꯄ ꯃꯇꯝꯗ, "Umbrella is a burden when the rain is stopped." ꯅꯣꯡ ꯆꯨꯗ꯭ꯔꯕ ꯃꯇꯝꯗ ꯑꯝꯕ꯭ꯔꯦꯂꯥ ꯑꯁꯤ ꯕꯔꯗꯟꯅꯤ ꯍꯥꯏꯗꯅ ꯑꯩꯉꯣꯟꯗ ꯌꯥꯝꯅ ꯈꯨꯔꯧ ꯊꯥꯡꯉꯦ ꯍꯥꯏꯗꯅ ꯂꯪꯊꯣꯛꯈꯤꯒꯗꯧꯔꯤꯕ꯭ꯔꯥ? ꯅꯣꯡ ꯆꯨꯗ꯭ꯔꯦ, ꯅꯣꯡ ꯇꯥꯗ꯭ꯔꯦ ꯍꯥꯏꯗꯅ ꯁꯤꯖꯤꯟꯅꯕ ꯂꯣꯏꯔꯕ ꯃꯇꯨꯡꯗ ꯑꯝꯕ꯭ꯔꯦꯂꯥ ꯑꯁꯤꯕꯨ ꯂꯪꯊꯣꯛꯈ꯭ꯔꯒ ꯊꯪꯅꯕ ꯃꯤꯀꯨꯞꯇꯗꯤ 2025ꯁꯤꯗꯗꯤ ꯅꯣꯡ ꯈꯛꯇ ꯆꯨꯗ꯭ꯔꯦ, ꯂꯦꯟꯁꯨ ꯌꯥꯎꯔꯦꯗꯣ ꯍꯧꯖꯤꯛꯇꯤ꯫ ꯃꯔꯝ ꯑꯗꯨꯅ ꯂꯦꯟ ꯌꯥꯎꯔꯕ ꯃꯇꯝꯁꯤꯗ ꯂꯦꯟ ꯇꯥ ꯀꯨꯝꯗ ꯂꯨ ꯀꯣꯛꯏ ꯍꯥꯏꯗꯅ ꯀꯔꯤꯒꯤꯗꯃꯛꯇ ꯄꯥꯡꯒꯜꯁꯤꯡ ꯑꯁꯤꯕꯨ ꯃꯔꯨ ꯀꯣꯛꯂꯕ ꯇꯥꯏꯃꯤꯡ ꯑꯁꯤꯗ, ꯃꯁꯝ ꯌꯥꯎꯗ꯭ꯔꯕ ꯇꯥꯏꯃꯤꯡ ꯑꯁꯤꯗ ꯄꯥꯡꯒꯜꯁꯤꯡ ꯑꯁꯤꯕꯨ ꯏꯟꯊꯣꯛꯀꯗꯧꯔꯤꯕꯅꯣ? ꯃꯤꯅꯥꯏ ꯌꯨꯝꯗ ꯊꯕꯛ ꯁꯨꯕ ꯂꯥꯛꯄ ꯍꯦꯜꯄꯔ, ꯀꯣꯟ ꯐꯦꯡꯕ ꯂꯥꯛꯄ, ꯋꯥꯏ ꯇꯩꯕ ꯂꯥꯛꯄ, ꯐꯤꯁꯨ ꯐꯤꯖꯥꯝꯕ ꯂꯥꯛꯄꯗꯨꯐꯥꯎꯗ "ꯃꯤꯅꯥꯏ, ꯅꯪ ꯐꯤ ꯁꯨꯔꯨ ꯂꯥꯛꯑꯣ" ꯍꯥꯏꯅꯗꯦ꯫ ꯀꯔꯤꯒꯤꯗꯃꯛꯇ ꯑꯁꯤꯒꯨꯝꯕ ꯏꯟꯊꯣꯛꯄ ꯌꯥꯔꯔꯣꯏꯗꯧꯕ, ꯀꯥꯏꯅꯕ ꯌꯥꯔꯔꯣꯏꯗꯧꯕ, ꯅꯨꯡꯁꯤ ꯆꯥꯟꯅꯕꯒꯤ ꯀꯨꯌꯣꯝꯅ ꯌꯣꯝꯒꯗꯧꯔꯤꯕ ꯄꯥꯡꯒꯜꯒꯤ ꯏꯆꯤꯜ ꯏꯅꯥꯎꯁꯤꯡ, ꯃꯨꯁꯂꯤꯝꯒꯤ ꯏꯆꯤꯜ ꯏꯅꯥꯎꯁꯤꯡ ꯑꯁꯤꯕꯨ ꯉꯁꯤꯒꯤ ꯂꯨꯔꯕ ꯇꯥꯟꯐꯝ ꯑꯁꯤꯗ ꯅꯣꯡꯁꯥꯅ ꯃꯥꯡꯗ, ꯀꯩꯅ ꯇꯨꯡꯗ ꯊꯠꯆꯤꯜꯂꯒ ꯂꯩꯔꯕ ꯇꯥꯏꯃꯤꯡ ꯑꯁꯤꯗ ꯑꯩ ꯏꯁꯥꯅ ꯏꯁꯥꯕꯨ ꯅꯣꯡꯁꯥ ꯑꯃꯁꯨꯡ ꯀꯩꯒꯤ ꯈꯌꯥꯠ ꯑꯅꯤꯗꯨꯗ ꯆꯪꯖꯔꯒꯦ ꯍꯥꯏꯕꯒꯤ ꯃꯇꯧꯒꯨꯝꯅ ꯏꯁꯥꯅ ꯀꯔꯤꯒꯤꯗꯃꯛꯇ ꯑꯩꯒꯤ ꯃꯇꯦꯡ ꯄꯥꯡꯕꯤꯒꯦ ꯍꯥꯏꯗꯅ ꯆꯩ ꯄꯥꯏꯔꯒ ꯂꯥꯛꯂꯤꯕ ꯏꯆꯤꯜ ꯏꯅꯥꯎ ꯑꯗꯨꯒꯤ ꯃꯐꯝꯗ ꯈꯠꯅꯕ ꯍꯧꯒꯗꯧꯔꯤꯕꯅꯣ? ꯑꯩꯈꯣꯏꯒꯤ ꯈꯨꯟꯅꯥꯏ ꯑꯁꯤꯗ ꯀꯔꯤ ꯍꯥꯏ? ꯃꯍꯃꯗ ꯁꯥꯅꯤꯒꯤ ꯑꯗꯨꯒ ꯑꯧꯔꯪꯒꯖꯦꯕꯀꯤ ꯃꯅꯥꯎꯅꯨꯄꯥ ꯃꯍꯃꯗ ꯁꯨꯖꯥꯒꯤ ꯑꯗꯨꯒꯨꯝꯕ ꯀꯟꯈ꯭ꯔꯕ ꯊꯧꯈ꯭ꯔꯕ ꯀꯌꯥ ꯑꯗꯨꯒꯤ ꯏꯒꯤ ꯏꯆꯦꯜ ꯂꯥꯛꯈ꯭ꯔꯕ ꯃꯅꯤꯄꯨꯔꯒꯤ ꯈꯨꯟꯅꯥꯏꯗꯗꯤ, ꯃꯅꯤꯄꯨꯔ ꯈꯨꯟꯅꯥꯏꯗ ꯅꯠꯇꯦ, ꯃꯥꯂꯦꯝꯒꯤ ꯈꯨꯟꯅꯥꯏꯁꯤꯗꯗꯤ ꯀꯩꯗꯧꯏ ꯍꯥꯏꯕ ꯃꯇꯝꯗ, ꯑꯩꯈꯣꯏ ꯁꯤꯗ ꯂꯩꯔꯤꯕ ꯅꯨꯄꯤ ꯈꯨꯗꯤꯡꯃꯛ, ꯅꯨꯄꯥ ꯈꯨꯗꯤꯡꯃꯛ ꯑꯁꯦ ꯀꯔꯤꯒꯨꯝꯕ ꯅꯨꯄꯤ ꯊꯤꯕ ꯑꯣꯏꯔꯝꯃꯒꯗꯤ ꯅꯨꯄꯤꯅ ꯑꯌꯥꯝꯕ ꯉꯝꯕꯅꯤ꯫ ꯃꯄꯥꯟꯗ ꯊꯣꯛꯂꯛꯑꯀꯥꯟꯗ ꯑꯩꯈꯣꯏꯅ ꯀꯟꯕꯩ ꯋꯥꯅꯤ꯫ ꯏꯃꯨꯡꯗꯗꯤ ꯅꯨꯄꯤꯅ ꯉꯝꯗ꯭ꯔꯕ ꯏꯃꯨꯡ ꯑꯗꯣ, ꯅꯨꯄꯤꯅ ꯈꯔ ꯉꯝꯇꯛ ꯂꯩꯇ꯭ꯔꯕ ꯏꯃꯨꯡ ꯑꯗꯣ ꯏꯀꯣꯅꯣꯃꯤꯀꯦꯂꯤ ꯋꯤꯛ ꯑꯣꯏꯒꯅꯤ꯫ ꯅꯨꯄꯥꯅ ꯉꯝꯃꯕ ꯑꯗꯨꯒꯨꯝꯕ ꯏꯃꯨꯡ ꯑꯗꯣ ꯏꯃꯨꯡ ꯃꯍꯤ ꯂꯥꯡꯒꯅꯤ꯫ ꯑꯗꯨꯒ ꯅꯨꯄꯥꯅ ꯉꯝꯃꯕ ꯏꯃꯨꯡ ꯑꯗꯣ ꯌꯨꯝꯕꯥꯟ ꯃꯊꯣꯡ ꯆꯥꯔꯣꯏ꯫ ꯃꯔꯝ ꯑꯗꯨꯅ ꯅꯨꯄꯤꯅ ꯉꯝꯇꯛ ꯃꯄꯥꯟ ꯊꯣꯡꯗꯅ ꯑꯩꯈꯣꯏꯅ ꯉꯝꯕ ꯁꯥꯕ, ꯃꯁꯤꯗꯤ ꯃꯅꯤꯄꯨꯔꯒꯤ ꯃꯤꯇꯩ ꯈꯛꯀꯤ ꯅꯠꯇꯦ, ꯄꯥꯉꯜ ꯈꯛꯀꯤ ꯅꯠꯇꯦ, ꯀꯝꯃꯨꯅꯤꯇꯤ ꯈꯨꯗꯤꯡꯃꯛꯀꯤꯅꯤ꯫ ꯃꯔꯝ ꯑꯗꯨꯅ ꯃꯤꯇꯩ ꯅꯨꯄꯤ ꯄꯤꯈ꯭ꯔꯕ, ꯃꯤꯇꯩ ꯅꯤꯉꯣꯜ ꯂꯧꯈ꯭ꯔꯕ, ꯅꯤꯉꯣꯜ ꯃꯆꯥꯅꯤ ꯍꯥꯏꯗꯅ ꯂꯧꯔꯤꯕꯁꯦ, ꯃꯁꯤ ꯅꯤꯉꯣꯜꯅ ꯉꯝꯇꯛ ꯇꯧꯕꯗꯨꯅ ꯃꯔꯝ ꯑꯣꯏꯔꯒ ꯃꯤꯇꯩꯒꯤ, ꯃꯤꯇꯩ ꯅꯦꯁ ꯑꯣꯏꯕ ꯀꯦꯔꯦꯛꯇꯔ ꯑꯗꯨꯅ ꯍꯦꯟꯅ ꯉꯝꯇꯛ ꯌꯥꯎꯏ꯫ ꯑꯗꯨꯅ ꯃꯅꯤꯄꯨꯔꯤ ꯂꯣꯟ ꯉꯥꯡꯉꯤ, ꯃꯤꯇꯩ ꯂꯣꯟ ꯉꯥꯡꯉꯤ, ꯏꯃꯥ, ꯃꯃꯥ ꯂꯣꯟ ꯑꯣꯏꯅ꯫ ꯑꯗꯨꯒ ꯑꯃꯔꯣꯝꯗ ꯀꯩꯗꯧꯏ? ꯐꯅꯦꯛ ꯁꯦꯠꯂꯤ, ꯑꯗꯨꯒ ꯈꯨꯗꯩ ꯁꯦꯠꯂꯤ꯫ ꯏꯝꯍꯥꯟ, ꯏꯟꯗꯣꯟ, ꯏꯅꯦ, ꯅꯍꯥ ꯃꯆꯥ꯫ ꯃꯤꯇꯩꯅ ꯉꯥꯡꯗ꯭ꯔꯕ, ꯃꯤꯇꯩꯗ ꯌꯥꯎꯗ꯭ꯔꯕ ꯀꯜꯆꯔꯒꯤ, ꯂꯣꯟꯒꯤ ꯃꯁꯛ ꯄꯥꯉꯜ ꯈꯨꯟꯅꯥꯏꯗ ꯉꯁꯤꯁꯨ ꯌꯣꯛꯇꯨꯅ ꯊꯝꯃꯤ꯫ ꯗꯦꯗꯤ, ꯃꯃꯤ, ꯕ꯭ꯔꯗꯔ, ꯁꯤꯁꯇꯔ, ꯚꯥꯏ, ꯕꯣꯟꯙꯨ꯫ ꯆꯥꯎꯈꯠꯂꯦ ꯍꯥꯏꯔꯤꯕ ꯃꯤꯇꯩꯁꯤꯡꯅ ꯉꯁꯤ ꯃꯤꯄꯥꯟ ꯇꯥꯡꯉꯤꯕꯁꯤ ꯀꯔꯤꯒꯤꯗꯃꯛꯇꯅꯣ? ꯃꯁꯥꯒꯤ ꯁꯛꯇꯝ ꯑꯗꯣ ꯍꯨꯟꯇꯣꯛꯂꯝꯂꯒ ꯃꯄꯥꯟꯒꯤ ꯑꯋꯥꯏꯕ ꯁꯛꯇꯝ ꯉꯥꯛꯇ ꯊꯟꯗ꯭ꯔꯣ? ꯏꯁꯥꯒꯤ ꯁꯛꯇꯝ, ꯃꯤꯇꯩꯒꯤ ꯁꯛꯇꯝ ꯃꯨꯟꯅ ꯌꯦꯡꯒꯦ ꯍꯥꯏꯔꯕꯗꯤ, we want to look your face, then you should take a mirror. ꯅꯪꯅ ꯅꯁꯥꯒꯤ ꯁꯛꯇꯝ ꯌꯦꯡꯖꯒꯦ ꯍꯥꯏ ꯇꯥꯔꯒꯗꯤ ꯅꯁꯥꯗ ꯌꯦꯡꯉꯒ ꯎꯔꯣꯏ, ꯃꯤꯡꯁꯦꯜꯗ ꯌꯦꯡꯉꯣ꯫ ꯄꯥꯉꯜꯁꯤꯡ ꯑꯁꯦ ꯃꯤꯇꯩꯒꯤ ꯃꯁꯛ ꯈꯪꯅꯅꯕꯒꯤꯗꯃꯛꯇ ꯃꯤꯡꯁꯦꯜꯅꯦ꯫ ꯄꯥꯉꯜꯅ ꯊꯤꯕ ꯇꯥꯏ꯫ ꯄꯥꯉꯜꯅ ꯂꯣꯠꯁꯤꯜꯂꯒ, ꯄꯥꯉꯜꯅ ꯄꯥꯏꯁꯤꯜꯂꯒ ꯂꯩꯔꯤꯕ ꯃꯤꯇꯩꯒꯤ ꯑꯁꯦꯡꯕ ꯋꯥꯍꯩꯁꯤꯡ ꯑꯗꯨꯗ ꯃꯤꯇꯩ ꯀꯗꯥꯏꯗ ꯂꯩꯕꯒꯦ, ꯃꯤꯇꯩꯅ ꯀꯔꯝ ꯀꯔꯝꯕ ꯋꯥꯍꯩ ꯁꯤꯖꯤꯟꯅꯔꯝꯕꯒꯦ ꯍꯥꯏꯕꯁꯦ ꯊꯤꯕꯁꯨ ꯃꯊꯧ ꯇꯥꯏ꯫ ꯀꯕꯨꯏꯗ ꯊꯤꯕ ꯇꯥꯏ, ꯇꯥꯡꯈꯨꯜꯗ ꯊꯤꯕ ꯇꯥꯏ꯫ ꯀꯕꯨꯏꯗꯤ ꯀꯕꯨꯏꯒꯤ ꯃꯁꯥꯒꯤ ꯃꯔꯣꯟꯕꯨ ꯂꯣꯜꯂꯤ, ꯇꯥꯡꯈꯨꯜꯁꯨ ꯇꯥꯡꯈꯨꯜꯒꯤ ꯃꯔꯣꯟꯕꯨ ꯂꯣꯜꯂꯤ꯫ ꯄꯥꯉꯜꯁꯤꯡ ꯑꯁꯤꯗꯤ ꯄꯥꯉꯜꯒꯤ ꯃꯔꯣꯟ ꯎꯔꯗꯨꯁꯤ ꯉꯥꯡꯕ꯭ꯔꯥ? ꯃꯤꯇꯩ ꯄꯥꯉꯜꯁꯤꯡ ꯑꯁꯤꯅ ꯃꯃꯥ ꯂꯣꯟꯅꯤ ꯍꯥꯏꯅ ꯃꯃꯥꯒꯤ ꯄꯤꯕꯨꯡꯗꯒꯤ ꯊꯣꯛꯂꯛꯄ ꯃꯇꯝꯗ ꯏꯃꯥ ꯂꯣꯟ, ꯏꯃꯥ ꯂꯣꯟ ꯍꯥꯏꯗꯅ ꯏꯃꯥ ꯂꯣꯟ ꯃꯤꯇꯩ ꯂꯣꯟ ꯉꯥꯡꯉꯒ ꯂꯥꯛꯄꯁꯤꯕꯨ ꯅꯈꯣꯏꯒꯤ ꯅꯃꯥ ꯅꯠꯇꯦ ꯍꯥꯏꯗꯅ, ꯑꯩꯈꯣꯏꯒꯤ ꯅꯃꯥ ꯅꯠꯇꯦ ꯍꯥꯏꯗꯅ ꯍꯥꯏꯕꯗꯤ ꯃꯃꯥ ꯂꯣꯟ ꯍꯥꯏꯔꯦ, ꯉꯥꯡꯕꯁꯨ ꯃꯃꯥ ꯂꯣꯟꯗꯨ ꯉꯥꯡꯉꯤ꯫ ꯀꯔꯤꯒꯨꯝꯕ ꯅꯤꯉꯣꯜ ꯃꯋꯥ ꯑꯣꯏꯔꯝꯃꯒꯗꯤ, ꯅꯤꯉꯣꯜ ꯃꯋꯥ ꯑꯗꯨꯗ ꯀꯔꯤꯒꯤꯗꯃꯛꯇ ꯃꯥꯒꯤ ꯃꯀꯨꯕꯣꯛ ꯑꯗꯨꯅ, ꯃꯅꯦꯝꯕꯣꯛ ꯑꯗꯨꯅ ꯃꯤꯇꯩꯒꯤ ꯌꯨꯝꯅꯥꯛ ꯄꯤꯔꯤꯕꯅꯣ? ꯍꯥꯏꯕꯤꯌꯨ, ꯉꯁꯤ ꯇꯤꯜꯂꯤꯕ ꯉꯁꯤꯒꯤ ꯁꯚꯥ ꯑꯁꯤꯗ ꯇꯤꯜꯂꯤꯕ ꯑꯃꯁꯨꯡ ꯃꯅꯤꯄꯨꯔꯗ ꯂꯩꯔꯤꯕ, ꯃꯅꯤꯄꯨꯔꯒꯤ ꯋꯥꯡꯃꯗ ꯂꯩꯔꯤꯕ ꯃꯤꯑꯣꯏꯁꯤꯡ ꯑꯁꯤ ꯍꯥꯏꯕꯤꯌꯨ꯫ ꯑꯩꯅ ꯅꯨꯄꯤ ꯊꯤꯔꯒ ꯅꯨꯄꯤ ꯑꯗꯨꯒꯤ ꯁꯔꯅꯦꯝꯗ ꯆꯠꯄ꯭ꯔꯥ, ꯅꯨꯄꯥ ꯑꯗꯨꯒꯤ ꯁꯔꯅꯦꯝꯗ ꯆꯠꯄ꯭ꯔꯥ? ꯅꯨꯄꯥ ꯑꯗꯨꯒꯤ ꯁꯔꯅꯦꯝꯗ ꯆꯠꯄ ꯉꯥꯛꯇꯅꯤ꯫ ꯄꯥꯉꯜꯁꯤꯡ ꯑꯁꯤꯅ ꯀꯔꯝꯅ ꯃꯤꯇꯩ ꯅꯤꯉꯣꯜ ꯂꯧꯔꯒ ꯃꯤꯇꯩꯒꯤ ꯌꯨꯝꯅꯥꯛꯇ ꯆꯠꯂꯝꯃꯤꯕꯅꯣ? ꯃꯁꯤꯒꯤ ꯋꯥꯍꯪꯁꯤꯒꯤ ꯄꯥꯎꯈꯨꯝꯗꯤ ꯃꯤꯇꯩꯒꯤ ꯅꯤꯡꯊꯧꯁꯤꯡ ꯑꯗꯨꯅ ꯄꯥꯉꯜꯁꯤꯡ ꯑꯁꯤꯕꯨ ꯊꯥꯖꯕꯒꯤ ꯆꯥꯡ ꯑꯁꯦ ꯑꯇꯩ ꯐꯨꯔꯨꯞꯁꯤꯡꯗꯒꯤ ꯍꯦꯟꯅ ꯊꯥꯖꯔꯝꯃꯤ ꯍꯥꯏꯕꯁꯤꯅꯤ꯫ ꯊꯥꯖꯕ ꯊꯝꯈꯤꯕꯒꯤ ꯀꯜꯆꯔ ꯑꯗꯣ, ꯊꯥꯖꯕꯕꯨ ꯊꯝꯈꯤꯕꯒꯤ, ꯆꯦꯠꯅ ꯀꯣꯟꯈꯤꯕꯒꯤ ꯀꯜꯆꯔ ꯑꯗꯨꯅ ꯄꯥꯉꯜ ꯀꯌꯥꯅ ꯏꯃꯥ ꯂꯩꯄꯥꯛꯀꯤꯗꯃꯛꯇ ꯁꯤꯕ ꯀꯤꯔꯛꯈꯤꯗꯦ꯫ ꯊꯥꯖꯕ ꯊꯝꯈꯤꯕꯒꯤ ꯀꯜꯆꯔ ꯑꯗꯣ ꯉꯁꯤꯗꯤ ꯊꯥꯖꯕ ꯊꯝꯗꯕꯒꯤ ꯀꯜꯆꯔ ꯑꯃꯅ ꯃꯍꯨꯠ ꯁꯤꯟꯈꯤꯕ ꯇꯥꯔꯒꯗꯤ, ꯃꯅꯤꯄꯨꯔꯒꯤ ꯏꯄꯥ ꯏꯄꯨꯁꯤꯡ ꯈꯣꯡꯒꯨꯜꯗꯣ ꯊꯥꯖꯕ ꯊꯝꯗꯕꯁꯤꯡ ꯑꯗꯨꯅ ꯈꯣꯡꯒꯨꯜ ꯂꯤꯛꯂꯝ ꯑꯗꯨꯗ ꯆꯠꯂꯤ ꯍꯥꯏꯒꯗꯧꯔꯤꯕ꯭ꯔꯥ, ꯅꯠꯇ꯭ꯔꯒꯅ ꯃꯗꯨꯒꯤ ꯋꯥꯡꯃꯗ ꯆꯠꯂꯤ ꯍꯥꯏꯒꯗꯧꯔꯤꯕ꯭ꯔꯥ? ꯃꯔꯝ ꯑꯗꯨꯅ ꯑꯩꯈꯣꯏꯅ ꯀꯩꯗꯧꯕ ꯇꯥꯏ ꯍꯥꯏꯕ ꯃꯇꯝꯗ, "An evil person burns his own nation to the ground to rule over the ashes." ꯐꯠꯇꯕ ꯃꯤ ꯑꯃꯅ ꯃꯃꯥ ꯂꯩꯄꯥꯛꯇꯨꯕꯨ ꯃꯈꯥꯗꯒꯤ ꯍꯧꯔꯒ, ꯒ꯭ꯔꯥꯎꯟꯗꯒꯤ ꯍꯧꯔꯒ ꯃꯩ ꯊꯥꯏ, ꯎꯐꯨꯟ ꯇꯥꯅ, ꯑꯗꯨꯒ ꯎꯐꯨꯟ ꯇꯥꯔꯕ ꯎꯐꯨꯜ ꯑꯗꯨꯒꯤ ꯅꯤꯡꯊꯧ ꯑꯣꯏꯅꯅꯕꯒꯤꯗꯃꯛꯇ꯫ ꯑꯗꯨꯒ ꯏꯚꯤꯜ ꯄꯥꯔꯁꯟ ꯑꯗꯣ ꯃꯤꯇꯩꯁꯨ ꯑꯣꯏꯕꯤꯒꯅꯣ, ꯇꯥꯡꯈꯨꯜꯁꯨ ꯑꯣꯏꯕꯤꯒꯅꯣ, ꯀꯕꯨꯏꯁꯨ ꯑꯣꯏꯕꯤꯒꯅꯣ, ꯃꯤꯇꯩ ꯄꯥꯉꯜꯁꯨ ꯑꯣꯏꯗꯦ꯫ ꯃꯃꯥ ꯂꯩꯕꯥꯛꯀꯤꯗꯃꯛ ꯊꯋꯥꯏ ꯊꯥꯕꯗ ꯍꯥꯂꯦꯡꯕ ꯂꯩꯇꯅ ꯀꯠꯊꯣꯛꯄꯗꯅ ꯂꯥꯛꯂꯕ ꯃꯤꯇꯩ ꯄꯥꯉꯜꯁꯤꯡ ꯑꯁꯤꯗ ꯀꯔꯤꯒꯤꯗꯃꯛꯇ ꯑꯔꯤꯕꯝ, ꯀꯔꯤꯒꯤꯗꯃꯛꯇ ꯑꯌꯦꯛꯄꯝ, ꯀꯔꯤꯒꯤꯗꯃꯛꯇ ꯍꯨꯏꯔꯦꯝ, ꯀꯔꯤꯒꯤꯗꯃꯛꯇ ꯂꯥꯏꯔꯤꯛ ꯌꯦꯡꯕꯝ, ꯀꯔꯤꯒꯤꯗꯃꯛꯇ ꯂꯥꯏꯁꯪꯕꯝ, ꯀꯔꯤꯒꯤꯗꯃꯛꯇ ꯂꯣꯏꯇꯣꯡꯕꯝ, ꯀꯔꯤꯒꯤꯗꯃꯛꯇ ꯃꯥꯏꯕꯝ, ꯀꯔꯤꯒꯤꯗꯃꯛꯇ ꯑꯣꯏꯅꯥꯝ, ꯀꯔꯤꯒꯤꯗꯃꯛꯇ ꯁꯥꯏꯔꯦꯝ, ꯀꯔꯤꯒꯤꯗꯃꯛꯇ ꯀꯥꯡꯖꯝ, ꯀꯔꯤꯒꯤꯗꯃꯛꯇ ꯌꯨꯝꯈꯥꯏꯕꯝ, ꯀꯔꯤꯒꯤꯗꯃꯛꯇ ꯌꯨꯝꯈꯥꯝ? ꯁꯥꯒꯩꯒꯤ ꯑꯄꯣꯛꯄ ꯌꯨꯝꯗꯥꯕ ꯄꯨꯌꯥ ꯏꯒꯦ ꯍꯥꯏ ꯇꯥꯔꯒꯗꯤ, ꯁꯥꯒꯩ ꯑꯃꯒꯤ, ꯃꯤꯇꯩꯒꯤ ꯁꯥꯒꯩ ꯑꯃꯒꯤ, ꯀꯔꯝꯕ ꯁꯥꯒꯩ? ꯌꯨꯝꯈꯥꯏꯕꯝ ꯁꯥꯒꯩꯒꯤ ꯑꯄꯣꯛꯄ ꯑꯗꯨꯒꯨꯝꯕ ꯌꯨꯝꯗꯥꯕ ꯄꯨꯌꯥ ꯏꯒꯦ ꯍꯥꯏꯔꯒꯗꯤ, ꯄꯥꯉꯜꯒꯤ ꯏꯔꯣꯡ ꯐꯥꯡ ꯂꯩꯈ꯭ꯔꯕ ꯄꯥꯉꯜꯒꯤ ꯑꯗꯨꯒꯨꯝꯕ ꯏꯆꯦꯜ ꯑꯗꯣ ꯌꯥꯎꯗꯕ ꯌꯥꯒꯗ꯭ꯔꯥ? ꯃꯥꯒꯤ ꯄꯨꯌꯥꯗꯣ ꯃꯄꯨꯡ ꯐꯥꯕ ꯄꯨꯌꯥꯅꯤ ꯍꯥꯏꯒꯗꯧꯔꯤꯕ꯭ꯔꯥ? ꯊꯤꯕ ꯇꯥꯏ꯫ ꯂꯥꯎꯔꯤ ꯉꯁꯤ ꯄꯨꯌꯥ, ꯄꯨꯌꯥ, ꯄꯨꯌꯥ꯫ ꯄꯨ ꯃꯌꯥꯝꯅ ꯌꯥꯕ, ꯑꯍꯜ ꯂꯃꯟꯁꯤꯡꯅ ꯌꯥꯕ ꯑꯗꯨꯒꯨꯝꯕ ꯄꯨꯌꯥꯁꯤꯡ ꯑꯗꯣ ꯃꯃꯤꯡꯗꯤ ꯇꯥꯔꯦ, ꯀꯅꯥꯅ ꯄꯥꯔꯕꯒꯦ? ꯀꯅꯥꯅ ꯅꯩꯅꯔꯕꯒꯦ? ꯅꯩꯅꯔꯕꯗꯤ ꯄꯤꯛ ꯊꯟꯅ ꯐꯪꯒꯅꯤ ꯄꯨꯌꯥꯁꯤꯡ ꯑꯗꯨꯗ ꯑꯄꯨꯟꯕꯒꯤ ꯃꯁꯛ, ꯅꯨꯡꯁꯤ ꯆꯥꯟꯅꯕꯒꯤ ꯂꯤꯄꯨꯜ꯫ ꯑꯗꯨꯒꯨꯝꯕ ꯅꯨꯡꯁꯤ ꯆꯥꯟꯅꯕꯒꯤ ꯂꯤꯄꯨꯜꯁꯤꯡ ꯑꯗꯣ, ꯃꯗꯨꯗꯣ ꯑꯩꯈꯣꯏꯅ ꯅꯧꯍꯧꯅꯅ ꯇꯥꯁꯤꯜꯂꯒ ꯉꯁꯤꯒꯤ ꯂꯨꯔꯕ ꯃꯇꯝ ꯑꯁꯤꯗ ꯃꯅꯤꯄꯨꯔ ꯏꯃꯥ ꯀꯥꯏꯒꯗ꯭ꯔꯥ ꯀꯥꯏꯔꯣꯏꯗ꯭ꯔꯥ ꯍꯥꯏꯕꯁꯦ ꯑꯩꯈꯣꯏꯅ ꯎꯒꯗꯧꯔꯤꯕꯁꯤ ꯀꯔꯤꯅꯣ? ꯃꯤꯇꯩ ꯅꯠꯇꯦ꯫ ꯀꯅꯥꯒꯨꯝꯕ ꯃꯤꯑꯣꯏ ꯑꯃꯗꯗꯤ, ꯄꯥꯔꯇꯤꯁꯟ ꯄꯥꯝꯃꯕ ꯃꯤꯑꯣꯏ ꯑꯃꯗꯗꯤ, ꯄꯥꯔꯇꯤꯁꯟ ꯇꯧꯅꯅꯕꯒꯤꯗꯃꯛꯇ, ꯃꯍꯥꯛꯀꯤ ꯄꯥꯔꯇꯤꯁꯟꯒꯤ ꯈꯥꯒꯗꯧꯔꯤꯕ ꯐꯛꯂꯥꯡꯗꯨꯒꯤꯗꯃꯛꯇ ꯃꯥꯅ ꯃꯊꯧ ꯇꯥꯔꯤꯕꯁꯤ ꯀꯔꯤꯅꯣ? ꯅꯨꯡꯊꯪ ꯑꯃꯒ ꯀꯔꯤꯒ? ꯌꯣꯠꯄꯤ ꯈꯔ꯫ ꯌꯣꯠꯄꯤꯒꯤ ꯃꯁꯛ ꯑꯣꯏꯔꯕ, ꯑꯗꯨꯒ ꯑꯃꯁꯨ ꯅꯨꯡꯊꯪꯒꯤ ꯃꯁꯛ ꯑꯣꯏꯔꯕ ꯋꯥꯍꯩ ꯀꯌꯥꯅ ꯄꯥꯔꯇꯤꯁꯟ ꯈꯥꯅꯅꯕ ꯍꯣꯠꯅꯔꯤꯕꯗꯨꯅ ꯌꯨꯅꯤꯇꯤ ꯄꯨꯔꯛꯀꯦ ꯍꯥꯏꯅ ꯂꯥꯎꯔꯤꯕꯗꯣ, ꯅꯥꯀꯜ ꯑꯃꯔꯣꯝꯗ ꯂꯧꯔꯤꯕ ꯑꯗꯣ ꯑꯔꯥꯟꯕꯅꯤ, ꯑꯣꯏꯗꯕꯅꯤ, ꯇꯥꯛꯅꯤ꯫ ꯋꯥ ꯉꯥꯡꯕ ꯃꯇꯝꯗ ꯅꯨꯡꯊꯪ ꯄꯥꯏꯒꯅꯨ, ꯊꯕꯛ ꯇꯧꯕ ꯃꯇꯝꯗ ꯌꯣꯠꯄꯤ ꯁꯤꯖꯤꯟꯅꯒꯅꯨ꯫ ꯑꯗꯨ ꯑꯣꯏꯔꯒꯗꯤ ꯄꯥꯔꯇꯤꯁꯟ ꯇꯧꯔꯣꯏ ꯍꯥꯏꯗ ꯑꯃꯠꯇ ꯑꯣꯏꯕ ꯃꯅꯤꯄꯨꯔꯒꯤ ꯏꯃꯥꯒꯤ ꯁꯛꯇꯝ ꯑꯁꯦ ꯃꯗꯨ ꯈꯛꯇꯗ ꯉꯥꯛꯄ ꯉꯝꯒꯅꯤ꯫ ꯃꯅꯤꯄꯨꯔ ꯏꯃꯥ, ꯃꯅꯤꯄꯨꯔ ꯏꯃꯥ ꯂꯥꯎꯔꯒ ꯅꯨꯡꯊꯪ ꯄꯥꯏꯔꯒ ꯌꯣꯠꯄꯤ ꯊꯤꯔꯛꯄ ꯇꯥꯔꯒꯗꯤ ꯃꯅꯤꯄꯨꯔ ꯏꯃꯥꯁꯦ ꯁꯣꯏꯗꯅ ꯀꯥꯏꯈꯤꯒꯅꯤ꯫ ꯀꯥꯏꯍꯟꯗꯅꯕ ꯑꯩꯈꯣꯏ ꯍꯣꯠꯅꯕ ꯆꯪꯉꯤ꯫ Peace cannot be achieved by force. Peace cannot be achieved by force. It is only achieved through understanding. Piece ꯍꯥꯏꯕꯁꯦ, ꯁꯥꯟꯇꯤ ꯍꯥꯏꯕꯁꯦ ꯐꯪꯒꯦ ꯍꯥꯏ ꯇꯥꯔꯒꯗꯤ, ꯅꯨꯡꯁꯤ ꯆꯥꯟꯅꯕꯁꯦ ꯄꯨꯔꯛꯀꯦ ꯍꯥꯏ ꯇꯥꯔꯒꯗꯤ ꯀꯩꯗꯧꯕ ꯇꯥꯏ? ꯐꯣꯔꯁ ꯁꯤꯖꯤꯟꯅꯒꯅꯨ꯫ ꯐꯣꯔꯁ ꯁꯤꯖꯤꯟꯅꯔꯒ ꯐꯪꯉꯣꯏ꯫ ꯀꯔꯤꯅ ꯐꯪꯒꯅꯤ? Only through understanding. ꯑꯩꯈꯣꯏ ꯑꯟꯗꯔꯁꯇꯦꯟ ꯇꯧꯕ ꯇꯥꯏ꯫ ꯑꯗꯨꯒꯨꯝꯕ ꯐꯠꯇꯕ ꯃꯤꯑꯣꯏ ꯉꯥꯡꯉꯛꯄ ꯃꯇꯝ, ꯋꯥ ꯉꯥꯡꯉꯛꯄ ꯃꯇꯝꯗ ꯁꯣꯁꯤꯌꯦꯜ ꯃꯦꯗꯤꯌꯥꯗ ꯄꯥꯉꯜꯁꯤꯡꯒꯤ ꯃꯔꯛꯇꯒꯤ ꯉꯥꯡꯉꯛꯑꯁꯨ, ꯃꯤꯇꯩꯁꯤꯡꯒꯤ ꯃꯔꯛꯇꯒꯤ ꯉꯥꯡꯉꯛꯑꯁꯨ, ꯆꯤꯡꯃꯤꯁꯤꯡꯒꯤ ꯃꯔꯛꯇꯒꯤ ꯉꯥꯡꯉꯛꯑꯁꯨ, ꯉꯥꯡꯉꯛꯏꯕ ꯋꯥꯍꯩ ꯑꯗꯣ, ꯋꯥꯐꯝ ꯑꯗꯣ ꯅꯩꯅꯕꯒꯤ ꯃꯍꯨꯠꯇ ꯍꯧꯖꯤꯛꯇꯤ ꯃꯍꯥꯛꯁꯦ ꯀꯅꯥꯒ ꯀꯅꯦꯛꯁꯟ ꯂꯩꯕꯒꯦ, ꯃꯥꯒꯤ ꯀꯅꯥ ꯀꯟꯁꯄꯤꯔꯦꯇꯔ, ꯀꯅꯥꯒꯤ ꯃꯥꯁꯦ ꯍꯨꯏꯔꯣꯏꯅꯣ, ꯑꯗꯨꯒ ꯂꯣꯏꯅ ꯂꯣꯏꯅꯅ ꯃꯥꯒꯤ ꯄꯥꯟꯗꯝ ꯑꯁꯤ ꯀꯔꯤꯅꯣ ꯍꯥꯏꯕꯁꯤ ꯅꯩꯅꯕꯅ ꯍꯦꯟꯅ ꯃꯔꯨ ꯑꯣꯏꯔꯦ꯫ ꯃꯥꯅ ꯉꯥꯡꯉꯤꯕ ꯋꯥꯍꯩ ꯑꯗꯨ ꯈꯛꯇꯃꯛ ꯅꯩꯅꯔꯨꯕ ꯇꯥꯔꯒꯗꯤ ꯑꯩꯈꯣꯏ ꯅꯨꯡꯁꯤ ꯆꯥꯟꯅꯗꯕ, ꯑꯄꯨꯟꯕꯒꯤ ꯃꯁꯛꯇ ꯁꯤꯡꯆꯦꯞ ꯊꯥꯕꯁꯦ ꯅꯣꯡꯃ ꯅꯣꯡꯃꯒꯤ ꯍꯦꯟꯒꯠꯂꯛꯀꯅꯤ꯫ ꯃꯔꯝ ꯑꯗꯨꯅ ꯉꯁꯤ ꯑꯩꯈꯣꯏꯁꯦ ꯑꯗꯨꯛꯀꯤ ꯃꯇꯤꯛ ꯆꯦꯛꯁꯤꯟꯕ, ꯏꯃꯥ ꯂꯩꯕꯥꯛꯀꯤꯗꯃꯛ ꯆꯣꯡꯊꯣꯔꯛꯏꯕ ꯃꯤꯑꯣꯏ ꯑꯗꯨꯗꯤ ꯆꯤꯡꯃꯤꯒꯤ ꯃꯔꯛꯇꯒꯤ ꯑꯣꯏꯔꯕꯁꯨ, ꯇꯝꯃꯤꯒꯤ ꯃꯔꯛꯇꯒꯤ ꯑꯣꯏꯔꯕꯁꯨ, ꯄꯥꯉꯜꯒꯤ ꯃꯔꯛꯇꯒꯤ ꯑꯣꯏꯔꯕꯁꯨ, ꯅꯠꯇ꯭ꯔꯦ ꯍꯥꯏꯔꯒꯁꯨ, ꯄꯥꯉꯜ ꯑꯣꯏꯗ꯭ꯔꯒꯁꯨ, ꯆꯤꯡꯃꯤ ꯑꯣꯏꯗ꯭ꯔꯒꯁꯨ, ꯃꯤꯇꯩ ꯑꯣꯏꯗ꯭ꯔꯒꯁꯨ, ꯑꯃꯦꯔꯤꯀꯥꯗꯒꯤ ꯂꯥꯛꯄ ꯃꯤꯑꯣꯏ ꯑꯃꯅ ꯃꯅꯤꯄꯨꯔꯒꯤ ꯉꯁꯤꯒꯤ ꯀꯥꯡꯂꯨꯞꯀꯤ ꯏꯔꯥꯡ ꯑꯁꯤꯕꯨ ꯀꯟꯕ ꯉꯝ ꯇꯥꯔꯒꯗꯤ ꯃꯍꯥꯛ ꯑꯗꯣ ꯆꯤꯐ ꯃꯤꯅꯤꯁꯇꯔ ꯑꯣꯏꯍꯟꯕꯗ ꯀꯩꯁꯨ ꯑꯀꯥꯏꯕ ꯂꯩꯔꯣꯏ꯫ ꯃꯅꯤꯄꯨꯔ ꯏꯃꯥꯅꯤ ꯑꯩꯈꯣꯏꯅ ꯌꯦꯡꯒꯗꯧꯔꯤꯁꯦ꯫ ꯃꯅꯤꯄꯨꯔ ꯏꯃꯥꯒꯤꯗꯃꯛꯇ, ꯃꯅꯤꯄꯨꯔ ꯏꯃꯥ ꯀꯥꯏꯗꯅꯅꯕ ꯍꯣꯠꯅꯕ ꯑꯗꯨꯒꯨꯝꯕ ꯃꯤꯑꯣꯏ, ꯃꯄꯥꯟꯗꯒꯤ ꯂꯥꯛꯄ ꯑꯣꯏꯔꯒꯁꯨ ꯑꯗꯨꯒꯨꯝꯕ ꯃꯤꯑꯣꯏ ꯑꯗꯨꯒ ꯃꯅꯤꯄꯨꯔ ꯏꯃꯥ ꯊꯨꯒꯥꯏꯅꯅꯕ ꯍꯣꯠꯅꯔꯤꯕ ꯃꯅꯨꯡ ꯑꯁꯤꯒꯤ ꯏꯟꯗꯤꯖꯤꯅꯁ ꯄꯤꯄꯜ ꯑꯗꯨꯒ ꯀꯅꯥꯅ ꯍꯦꯟꯅ ꯂꯨꯝꯒꯦ ꯍꯥꯏꯕꯁꯤ ꯑꯩꯈꯣꯏ ꯌꯦꯡꯕ ꯃꯊꯧ ꯇꯥꯏ꯫ If indigenous people, one indigenous people try to break Mother Manipur, ꯏꯃꯥꯁꯦ ꯊꯨꯒꯥꯏꯅꯅꯕ ꯍꯣꯠꯅꯔꯛꯄ ꯇꯥꯔꯗꯤ, he is not the indigenous people of Manipur. ꯏꯃꯥ ꯂꯩꯕꯥꯛ ꯅꯨꯡꯁꯤꯕ ꯍꯥꯏꯕꯗꯣ ꯃꯗꯨꯅꯤ ꯃꯊꯧꯗꯤ ꯍꯧꯖꯤꯛ꯫ ꯋꯥꯍꯩ ꯑꯃꯅ, ꯋꯥꯍꯩ ꯑꯅꯤꯅ, ꯋꯥꯍꯩ 10ꯅ ꯀꯔꯤꯒꯨꯝꯕꯗ ꯑꯆꯨꯝꯕ ꯐꯅ ꯑꯣꯏꯔꯕꯁꯨ, place and situation, time, environment ꯑꯗꯨꯒꯤ ꯃꯇꯨꯡ ꯏꯟꯅ ꯍꯥꯏꯔꯤꯕ ꯋꯥꯍꯩ ꯑꯗꯨꯅ ꯃꯅꯤꯄꯨꯔ ꯏꯃꯥ ꯀꯥꯏꯅꯅꯕꯒꯤ ꯃꯁꯛ ꯑꯣꯏꯇꯥꯔꯒꯗꯤ, ꯑꯗꯨꯒꯨꯝꯕ ꯋꯥꯍꯩ ꯑꯗꯣ ꯗꯤꯛꯁꯅꯥꯔꯤꯗꯒꯤ ꯂꯧꯊꯣꯛꯁꯤ ꯍꯥꯏꯕ ꯋꯥꯐꯝ ꯑꯁꯤ ꯊꯝꯖꯔꯒ ꯃꯇꯥꯡ ꯑꯁꯤ ꯇꯦꯟꯁꯤꯟꯖꯔꯤ꯫ ꯄꯨꯝꯅꯃꯛ ꯈꯨꯔꯨꯝꯖꯔꯤ꯫